Regional Institute of Medical Sciences, RIMS, ꯏꯝꯐꯥꯜꯅ rotary club of Imphal ꯑꯃꯗꯤ Manipur Adventure and Mountain Biking Associationꯒ ꯈꯨꯠꯁꯝꯅꯗꯨꯅ "Donate Organ, Save Life" ꯍꯥꯏꯕ ꯊꯤꯝꯗ ꯑꯣꯔꯒꯟ ꯗꯣꯅꯦꯁꯟꯒꯤ ꯁꯥꯏꯀꯜ ꯔꯦꯂꯤ ꯑꯃ ꯉꯔꯥꯡ ꯆꯠꯈ꯭ꯔꯦ꯫ ꯔꯦꯂꯤ ꯑꯗꯨ ꯔꯤꯝꯁ ꯏꯝꯐꯥꯜꯒꯤ ꯗꯤꯔꯦꯛꯇꯔ ꯄ꯭ꯔꯣꯐꯦꯁꯔ ꯗꯥꯛꯇꯔ G Sunil ꯀꯨꯃꯥꯔꯅ ꯏꯟꯁꯇꯤꯇ꯭ꯌꯨꯠ ꯑꯗꯨꯒꯤ ꯖꯨꯕꯤꯂꯤ ꯍꯣꯜꯗꯒꯤ ꯂꯝꯊꯥꯈꯤ꯫ ꯀꯛꯆꯤꯡ ꯐꯥꯎꯕ ꯆꯠꯈꯤꯕ ꯔꯦꯂꯤ ꯑꯗꯨꯗ ꯔꯤꯝꯁ ꯍꯣꯁꯄꯤꯇꯥꯜꯒꯤ ꯃꯦꯗꯤꯀꯦꯜ ꯁꯨꯄꯔꯤꯟꯇꯦꯟꯗꯦꯟꯠ N ꯁꯟꯖꯤꯞꯁꯨ ꯁꯥꯏꯀꯜ ꯊꯧꯗꯨꯅ ꯔꯦꯂꯤ ꯑꯗꯨꯗ ꯁꯔꯨꯛ ꯌꯥꯈꯤ꯫ ꯔꯦꯂꯤ ꯑꯗꯨ ꯂꯝꯊꯥꯕꯒ ꯂꯣꯏꯅꯅ ꯗꯤꯔꯦꯛꯇꯔ ꯄ꯭ꯔꯣꯐꯦꯁꯔ G Sunil ꯀꯨꯃꯥꯔꯅ ꯑꯣꯔꯒꯟ ꯗꯣꯅꯦꯠ ꯇꯧꯕ ꯑꯁꯤ ꯃꯤꯑꯣꯏꯕ ꯈꯨꯟꯅꯥꯏꯗ ꯄꯤꯕ ꯈ꯭ꯋꯥꯏꯗꯒꯤ ꯆꯥꯎꯕ ꯈꯨꯗꯣꯜ ꯑꯃꯅꯤ꯫ ꯏꯟꯗꯤꯌꯥꯒꯤ ꯑꯣꯏꯅꯁꯨ ꯆꯍꯤ ꯑꯃꯗ ꯑꯣꯔꯒꯟ ꯇ꯭ꯔꯥꯟꯁꯄ꯭ꯂꯥꯟꯠꯀꯤ ꯗꯤꯃꯥꯟ ꯑꯁꯤ ꯂꯥꯈ 5 ꯔꯣꯝꯅꯤ, ꯑꯗꯨꯕꯨ ꯆꯍꯤ ꯈꯨꯗꯤꯡꯒꯤ ꯑꯣꯔꯒꯟ 19,000 ꯔꯣꯝꯗꯃꯛ ꯗꯣꯅꯦꯠ ꯇꯧꯔꯤ꯫ ꯃꯔꯝ ꯑꯗꯨꯅ ꯑꯣꯔꯒꯟ ꯗꯣꯅꯦꯠ ꯇꯧꯕꯒꯤ ꯃꯇꯥꯡꯗ ꯃꯤꯌꯥꯝꯗ ꯅꯤꯡꯊꯤꯅ ꯈꯪꯍꯟꯕ ꯇꯉꯥꯏ ꯐꯗꯦ ꯍꯥꯏꯈꯤ꯫ ꯃꯌꯥꯝ ꯗꯤꯁꯤꯁ ꯑꯣꯔꯒꯟ, ꯍꯥꯏꯗꯤ ꯑꯦꯛꯁꯤꯗꯦꯟ ꯇꯧꯕꯗ ꯏꯃꯨꯡꯒꯤ ꯂꯩꯇꯕ ꯃꯤ ꯑꯃꯗꯨꯅ ꯃꯥꯒꯤ ꯑꯣꯔꯒꯟꯗꯨ ꯄꯤꯔꯝꯃꯒ, then another life, many life can be supported. ꯑꯗꯨꯒ ꯉꯁꯥꯏ ꯒꯦꯞ ꯂꯩꯔꯤꯕ 5 ꯂꯥꯛꯁꯀꯤ ꯗꯤꯃꯥꯟꯗꯨꯗꯒꯤ ꯑꯩꯈꯣꯏ 18-19,000 ꯈꯛ ꯂꯩꯕꯁꯤ ꯀꯃꯥꯏꯅ over the period of time ꯃꯌꯥꯝꯁꯤ ꯑꯩꯈꯣꯏꯒꯤ ꯒꯦꯞꯁꯤ ꯃꯦꯟꯈꯠꯀꯗꯒꯦ ꯍꯥꯏꯕꯁꯤꯗ ꯃꯌꯥꯝ ꯄꯨꯂꯞ ꯑꯦꯐꯔꯠ ꯑꯃ ꯇꯧꯅꯕ ꯉꯁꯤꯒꯤ ꯁꯥꯏꯀꯜ ꯔꯦꯂꯤꯒꯤ ꯊ꯭ꯔꯨꯗ ꯑꯩꯅ ꯃꯌꯥꯝꯗ ꯑꯄꯤꯜ ꯇꯧꯖꯔꯤ꯫